ꯈꯨꯔꯨꯝꯖꯔꯤ ꯃꯌꯥꯝ ꯉꯁꯤ ꯀꯩꯅꯣ ꯉꯁꯤ ꯁꯦꯝꯗꯣꯏꯁꯤꯅ ꯑꯩꯈꯣꯏꯒꯤ ꯍꯩꯅꯧ ꯑꯆꯥꯔꯅꯦꯀꯣ ꯍꯩꯅꯧ ꯑꯆꯥꯔꯁꯦ ꯑꯩꯈꯣꯏꯒꯤ ꯍꯩꯅꯧ ꯁꯦꯝꯕꯗ ꯍꯥꯞꯇꯣꯏꯕ ꯃꯆꯜꯁꯦ ꯁꯤꯉꯩꯅꯦ ꯃꯌꯥꯝ ꯑꯗꯨꯝ ꯈꯥꯏꯅꯤꯡ ꯄꯥꯏꯔꯕ ꯃꯥꯜꯂꯦ ꯁꯦꯝꯃꯤꯟꯅꯁꯤꯀꯣ ꯊꯥꯎꯅꯦꯀꯣ ꯊꯥꯎꯁꯦ ꯑꯩꯈꯣꯏ ꯁꯤ ꯊꯥꯎꯁꯦ ꯑꯁꯥꯕꯅꯦꯀꯣ ꯁꯤ kayaknya quite fast half to si kalane mo ba si kalane sa half to sika si kano ko si zira ne ko zira sa half to si moro sa half to ba si masune ba si half rani moro si thum ne ba si thum half to moro powder ne ka abin da sai ka tsoro su ne da su kana da sai ni hafi sai ni powder ne ko hafi 합치자. 한가 마루니 시시가. 시 한가 마루니. 시 타오네 가빈 타오네. 신기하게 생겨. 보시면. 응? 시에다가. Hinawa ni mayam yan sunday ki hinawa ni ko mayam kaning balere ko ite da lao aduga mayam dum kamina rete hinawa ne ko bottle da li da thamba gi de ko na sidi kam kam man ba mu wat ni ko ina ko khida ta yon da gi mayam sim bo da gi mayam ni mu da masu ji khaza ta jala kamai ta jan 마스지 파자고 영시 컬러도 파자라브라 파자야 싸우다 하도 하니 거야 실례 아도 그럼
ꯉꯥꯏꯈꯣ ꯀꯩꯒꯤ ꯈꯪꯗꯦ ꯉꯥꯡꯗꯥꯏ ꯋꯥ ꯉꯥꯡꯉꯗꯤ ꯃꯌꯥꯝ ꯃꯂꯥꯒꯤ ꯚꯤꯗꯤꯑꯣ ꯌꯦꯡꯕꯤꯔꯤꯕ ꯃꯌꯥꯝꯕꯨ ꯃꯂꯥꯅ ꯏꯄꯣꯛꯅꯨꯅ ꯈꯨꯔꯨꯝꯖꯔꯤ ꯍꯥꯏꯗꯤ ꯑꯩꯈꯣꯏꯒꯤ ꯂꯝꯗꯝꯁꯤꯗ ꯐꯪꯕ ꯍꯩ ꯔꯥꯁꯤꯡꯁꯦ ꯃꯂꯥꯅ ꯑꯗꯨꯝ ꯁꯦꯝꯖ ꯁꯥꯖꯕ ꯍꯥꯏꯇꯥꯔꯦꯀꯣ ꯍꯩꯗꯅ ꯌꯥꯝꯅ ꯃꯤꯉꯣꯟꯗꯒꯤ ꯍꯦꯟꯅ ꯍꯩꯗꯅ ꯈꯣꯠꯇꯅ ꯇꯧꯖꯕꯗꯤ ꯅꯠꯆꯗꯦ ꯑꯗꯨꯕꯨ ꯑꯩꯅ ꯈꯤꯇꯪ ꯍꯩꯖꯕ ꯈꯤꯇꯪꯗꯣ ꯁꯨꯝ ꯃꯌꯥꯝꯗ ꯈꯪꯍꯟꯅꯤꯡꯕꯒꯤ ꯑꯩꯅ ꯑꯗꯨꯝ ꯚꯤꯗꯤꯑꯣꯁꯦ ꯊꯥꯒꯠꯆꯕꯅꯦ ꯃꯂꯥꯒꯤ ꯚꯤꯗꯤꯑꯣ ꯌꯦꯡꯕꯤꯔꯤꯕ ꯂꯝꯗꯝ ꯑꯁꯤꯗ ꯂꯩꯔꯤꯕ ꯏꯃꯥ ꯏꯄꯥ ꯍꯥꯏꯗꯤ ꯑꯩꯒꯤ ꯃꯔꯨꯞ ꯃꯄꯥꯡ ꯐ꯭ꯔꯦꯟ ꯑꯣꯏꯕ ꯃꯌꯥꯝꯅ ꯃꯂꯥꯕꯨ ꯅꯨꯡꯁꯤꯕꯤꯔꯗꯤ ꯃꯂꯥꯒꯤ ꯆꯦꯅꯦꯜ ꯃꯂꯥ ꯍꯦꯃꯥꯃꯟ ꯌꯨꯇꯨꯕꯇ ꯍꯥꯡꯖꯕ ꯃꯌꯥꯝꯅ ꯅꯨꯡꯁꯤꯕꯤꯗꯨꯅ ꯁꯕꯁꯀ꯭ꯔꯥꯏꯕ ꯇꯧꯕꯤꯌꯣ ꯂꯥꯏꯛ ꯇꯧꯕꯤꯌꯣ ꯁꯤꯌꯥꯔ ꯇꯧꯕꯤꯌꯣ ꯃꯂꯥꯅ ꯏꯄꯣꯛꯅꯨꯅ ꯈꯨꯔꯨꯝꯖꯔꯤ